Jungle. Audio Jungle. ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯅꯨꯃꯤꯗꯥꯡꯒꯤ ꯄꯨꯡ 7 ꯇꯥꯔꯛꯄꯒ ꯏꯔꯣꯏꯅꯅ ꯃꯅꯤꯄꯨꯔꯗ ꯅꯨꯡꯇꯤꯒꯤ ꯐꯣꯡꯕ ꯄꯥꯎꯆꯦ ꯍꯨꯏꯌꯦꯟ ꯄꯥꯎ, ꯄꯥꯎꯆꯦ ꯑꯁꯤꯗꯒꯤ ꯈꯟꯒꯠꯆꯕ ꯃꯔꯨꯑꯣꯏꯕ ꯄꯥꯎ ꯈꯔ MM ꯁ꯭ꯇꯣꯔꯤ ꯀꯂꯦꯛꯁꯟꯒꯤ ꯃꯥꯏꯀꯩꯗꯒꯤ ꯃꯊꯪ ꯃꯅꯥꯎ ꯅꯥꯏꯅ ꯁꯟꯗꯣꯛꯅ ꯄꯥꯎꯗꯝꯖꯔꯤ꯫ ꯖꯔꯃꯟ ꯇꯥꯏꯒꯔ ꯔꯣꯗ ꯎꯃꯪ ꯀꯣꯛꯊꯣꯛꯇꯨꯅ ꯈꯨꯟꯗꯥꯕ ꯀꯨꯀꯤꯒꯤ ꯈꯨꯟ ꯀꯌꯥ ꯑꯌꯥꯕ ꯄꯤꯈꯤꯕ ꯌꯥꯕꯒꯤ ꯐꯤꯕꯝꯗ ꯂꯩꯔꯦ꯫ ꯗꯤꯄꯨꯇꯤ CM ꯑꯣꯏꯔꯤꯕꯤ ꯔꯦꯝꯆꯥꯞ ꯀꯤꯒꯦꯟꯗ RDNPRꯒꯤ ꯊꯧꯒꯥꯏ ꯁꯤꯟꯅꯈꯤꯕꯅ ꯃꯔꯝ ꯑꯣꯏꯔꯒ PMGSYꯒꯤ ꯃꯈꯥꯗ ꯀꯨꯀꯤꯁꯤꯡꯅ ꯎꯃꯪ ꯀꯣꯛꯊꯣꯛꯇꯨꯅ ꯁꯦꯝꯒꯠꯂꯤꯕ ꯖꯔꯃꯟ ꯇꯥꯏꯒꯔ ꯔꯣꯗ ꯑꯃꯁꯨꯡ ꯃ꯭ꯌꯥꯟꯃꯥꯔꯗꯒꯤ ꯂꯣꯅ ꯌꯥꯗꯕ ꯃꯑꯣꯡꯗ ꯆꯪꯁꯤꯜꯂꯛꯇꯨꯅ ꯂꯝꯗꯝꯁꯤꯒꯤ ꯎꯃꯪ ꯀꯌꯥ ꯀꯣꯛꯊꯣꯛꯇꯨꯅ ꯈꯨꯟꯗꯥꯁꯤꯜꯂꯤꯕ ꯀꯨꯀꯤꯁꯤꯡꯒꯤ ꯑꯅꯧꯕ ꯈꯨꯟ ꯀꯌꯥ ꯑꯌꯥꯕ ꯄꯤꯈꯤꯕ ꯌꯥꯕꯒꯤ ꯐꯤꯕꯝꯗ ꯂꯩꯔꯦ ꯍꯥꯏꯅ ꯀꯣꯀꯣꯃꯤꯒꯤ ꯀꯟꯁꯜꯇꯦꯇꯤꯚ ꯀꯃꯤꯇꯤꯒꯤ ꯃꯦꯝꯕꯔ ꯁꯨꯅꯤꯜ ꯀꯔꯥꯝꯅ ꯐꯣꯡꯗꯣꯛꯈ꯭ꯔꯦ꯫ ꯋꯥꯐꯝ ꯑꯁꯤ ꯇꯣꯔꯣꯅꯥꯕꯤꯗ ꯕꯣꯝ ꯑꯦꯇꯦꯛ ꯇꯧꯗꯨꯅ ꯄꯤꯛꯂꯤꯕ ꯑꯉꯥꯡ ꯑꯅꯤ ꯍꯥꯠꯈꯤꯕ ꯑꯃꯁꯨꯡ ꯒꯦꯟꯃꯣꯟꯗ CRPFꯅ ꯃꯤꯆꯝ ꯑꯍꯨꯝ ꯅꯣꯡꯃꯩꯅ ꯀꯥꯞꯇꯨꯅ ꯍꯥꯠꯈꯤꯕꯒꯤ ꯃꯥꯌꯣꯛꯇ ꯊꯧꯕꯥꯜ ꯗꯤꯁꯇ꯭ꯔꯤꯛꯀꯤ ꯆꯔꯥꯡꯄꯥꯠ ꯃꯃꯥꯡ ꯂꯩꯀꯥꯏꯗ ꯃꯤꯌꯥꯝꯅ ꯋꯥꯀꯠ ꯈꯣꯡꯖꯪ ꯆꯪꯁꯤꯟꯕꯗ ꯃꯍꯥꯛꯅ ꯐꯣꯡꯗꯣꯛꯈꯤꯕꯅꯤ꯫ ꯆꯔꯥꯡꯄꯥꯠ ꯑꯄꯨꯟꯕ ꯃꯩꯔꯥ ꯄꯥꯏꯕꯤꯅ ꯁꯤꯟꯗꯨꯅ ꯆꯪꯁꯤꯟꯈꯤꯕ ꯋꯥꯀꯠ ꯈꯣꯡꯖꯪ ꯑꯗꯨꯗ ꯋꯥꯉꯥꯡꯂꯣꯏ ꯑꯣꯏꯈꯤꯕ ꯁꯨꯅꯤꯜ ꯀꯔꯥꯝꯅ ꯃꯈꯥ ꯇꯥꯅ ꯐꯣꯡꯗꯣꯛꯈꯤꯕꯗ, CMꯅ ꯖꯤꯔꯤ ꯆꯠꯄꯒꯤꯗꯃꯛ ꯁꯦꯀ꯭ꯌꯨꯔꯤꯇꯤ 3000 ꯍꯦꯟꯅ ꯅꯦꯁꯅꯦꯜ ꯍꯥꯏꯋꯦꯗ ꯂꯦꯡꯗꯨꯅ ꯊꯝꯈꯤꯕ ꯑꯗꯨꯒꯨꯝ ꯃꯇꯝ ꯆꯨꯞꯄꯒꯤ ꯑꯣꯏꯅ ꯍꯥꯏꯋꯦꯁꯤꯡꯗ ꯑꯁꯤꯗ ꯁꯦꯀ꯭ꯌꯨꯔꯤꯇꯤ ꯃꯇꯤꯛ ꯆꯥꯅ ꯊꯝꯂꯕꯗꯤ ꯈꯨꯗꯣꯡꯆꯥꯗꯕ ꯑꯃꯠꯇ ꯃꯥꯌꯣꯛꯅꯔꯣꯏ ꯊꯥꯖꯩ꯫ ꯃꯤꯍꯥꯠꯄꯁꯤꯡ ꯐꯥꯔꯦ ꯍꯥꯏꯗꯨꯅ ꯃꯤꯌꯥꯝꯗ ꯑꯣꯏꯗꯕ ꯀꯌꯥ ꯉꯥꯡꯁꯤꯜꯂꯒ ꯃꯤꯌꯥꯝꯕꯨ ꯅꯝꯊꯒꯅꯤ ꯈꯟꯕ ꯆꯨꯝꯂꯣꯏ꯫ ꯀꯦꯁ ꯈꯨꯗꯤꯡꯃꯛ NIAꯗ ꯁꯤꯟꯅꯈ꯭ꯔꯦ ꯍꯥꯏꯔꯒ ꯏꯔꯥꯡ ꯅꯦꯝꯊꯈꯤꯅꯕ ꯁꯤꯟꯕꯤꯒꯅꯨ꯫ ꯂꯝꯗꯝ ꯑꯁꯤꯗ ꯊꯣꯛꯄ ꯏꯁꯨꯁꯤꯡ ꯀꯦꯁ NIAꯗ ꯁꯤꯟꯅꯒꯗꯕ ꯑꯣꯏꯔꯕꯗꯤ ꯁ꯭ꯇꯦꯠ ꯐꯣꯔꯁ ꯂꯩꯕꯒꯤ ꯀꯥꯟꯅꯕ ꯀꯔꯤꯅꯣ? ꯃꯤꯍꯥꯠꯄꯁꯤꯡꯕꯨ ꯂꯩꯉꯥꯛ ꯑꯁꯤꯅ ꯊꯧꯗꯥꯡ ꯂꯧꯗꯨꯅ ꯐꯥꯅꯕ ꯍꯣꯠꯅꯕꯒꯤ ꯃꯍꯨꯠꯇ NIAꯗ ꯁꯤꯟꯅꯗꯨꯅ ꯂꯥꯏꯕꯛ ꯊꯤꯕ ꯊꯧꯗꯣꯛ ꯑꯗꯨꯒꯤ ꯏꯔꯥꯡꯗꯒꯤ ꯂꯩꯉꯥꯛꯅ ꯂꯩꯊꯣꯛꯅꯕ ꯍꯣꯠꯅꯗꯨꯅ ꯂꯩꯔꯤ꯫ ꯇꯦꯔꯣꯔꯤꯁꯁꯤꯡ ꯑꯁꯤ ꯂꯣꯅ ꯆꯩꯔꯥꯛ ꯄꯤꯒꯗꯕ ꯅꯠꯇꯦ, ꯃꯈꯣꯏꯗꯤ ꯃꯤꯂꯤꯇꯔꯤ ꯑꯦꯛꯁꯟ ꯂꯧꯈꯠꯇꯨꯅ ꯍꯥꯠꯀꯗꯕꯅꯤ ꯍꯥꯏꯈꯤ꯫ ꯃꯍꯥꯛꯅ ꯃꯈꯥ ꯇꯥꯗꯨꯅ ꯍꯟꯗꯛꯀꯤ ꯂꯩꯉꯥꯛ ꯑꯁꯤ ꯀꯥꯡꯂꯨꯞ ꯐꯨꯔꯨꯞꯇ ꯕꯦꯁ ꯇꯧꯗꯨꯅ ꯁꯦꯝꯕ ꯂꯩꯉꯥꯛ ꯑꯣꯏꯕꯅ ꯐꯨꯔꯨꯞ ꯑꯃ ꯅꯤꯡꯕ ꯊꯨꯡꯍꯟꯅꯕ ꯍꯣꯠꯅꯕꯗ ꯐꯨꯔꯨꯞ ꯀꯌꯥꯗ ꯑꯋꯥꯕ ꯄꯤꯔꯦ꯫ ꯅꯦꯁꯅꯦꯜ ꯍꯥꯏꯋꯦꯁꯤꯡꯗ ꯃꯤꯇꯩ ꯐꯨꯔꯨꯞꯀꯤ ꯃꯤꯑꯣꯏꯁꯤꯡꯅ ꯀꯤꯕꯗꯤ ꯆꯠꯄ ꯉꯝꯖꯗꯕꯗꯤ ꯍꯥꯏꯕ ꯋꯥꯐꯝ ꯑꯁꯤ ꯑꯔꯥꯟꯕꯅꯤ꯫ ꯍꯥꯏꯋꯦꯁꯤꯡ ꯑꯁꯤꯗ ꯁꯦꯀ꯭ꯌꯨꯔꯤꯇꯤ ꯐꯣꯔꯁ ꯌꯥꯎꯗꯅ CM ꯃꯁꯥ ꯆꯠꯄ ꯉꯝꯗꯕ꯭ꯔꯥ? ꯁꯦꯀ꯭ꯌꯨꯔꯤꯇꯤ ꯐꯣꯔꯁꯁꯤꯡꯅ ꯈꯨꯔꯛ ꯍꯥꯡꯗꯅ ꯉꯥꯛ ꯁꯦꯜꯂꯕꯗꯤ ꯃꯤꯆꯝ ꯃꯤꯌꯥꯝꯁꯨ ꯆꯠꯄ ꯉꯝꯒꯅꯤ꯫ ꯂꯝꯗꯝꯁꯤꯒꯤ ꯌꯦꯜꯍꯧꯃꯤ ꯐꯨꯔꯨꯞꯁꯤꯡ ꯀꯟꯅꯕ ꯂꯩꯉꯥꯛ ꯑꯁꯤꯅ ꯊꯧꯗꯥꯡ ꯑꯃꯠꯇ ꯄꯥꯏꯈꯠꯄ ꯂꯩꯇꯦ꯫ ꯑꯩꯈꯣꯏꯒꯤ ꯐꯨꯔꯨꯞ ꯀꯟꯖꯅꯕ ꯍꯣꯠꯅꯕꯗ ꯑꯩꯈꯣꯏ ꯄꯨꯝꯅꯃꯛꯅ ꯑꯉꯝꯕ ꯊꯥꯛꯇ ꯍꯣꯠꯅꯕ ꯃꯊꯧ ꯇꯥꯔꯦ ꯍꯥꯏꯅꯁꯨ ꯐꯣꯡꯗꯣꯛꯈꯤ꯫ ꯃꯤꯌꯥꯝꯒꯤ ꯈꯣꯜꯂꯥꯎ ꯅꯝꯊꯅꯕ ꯍꯣꯠꯅꯕꯗ ꯐꯨꯔꯨꯞ ꯃꯁꯦꯟ ꯈꯥꯏꯕꯨꯡ ꯇꯥꯅꯕ ꯁꯤꯟꯕꯤꯒꯅꯨ, USU꯫ ꯃꯤꯌꯥꯝꯒꯤ ꯈꯣꯜꯂꯥꯎ ꯅꯝꯊꯅꯕ ꯍꯣꯠꯅꯕꯗ ꯐꯨꯔꯨꯞ ꯃꯁꯦꯟ ꯈꯥꯏꯕꯨꯡ ꯇꯥꯅꯕ ꯁꯤꯟꯕꯤꯒꯅꯨ꯫ ꯊꯥ ꯑꯁꯤꯒꯤ 25ꯗ ꯀꯣꯀꯣꯃꯤꯒꯤ ꯅꯤꯡꯁꯤꯡ ꯃꯈꯥꯗ ꯆꯠꯈꯤꯕ ꯃꯤꯌꯥꯝꯒꯤ ꯋꯥꯍꯪ ꯍꯪꯕ ꯈꯣꯡꯆꯠ ꯑꯗꯨꯗ ꯀꯅꯥꯒꯨꯝꯕ ꯈꯔꯒꯤ ꯊꯧꯑꯣꯏꯁꯤꯟ ꯃꯥꯟꯕ ꯃꯑꯣꯡꯗ ꯗꯦꯁꯥꯝꯒꯤ ꯍꯥꯟꯅꯒꯤ ꯄ꯭ꯔꯁꯤꯗꯦꯟꯠ ꯃꯍꯦꯡꯕꯝ ꯁꯣꯃꯣꯔꯖꯤꯠꯄꯨ ꯏꯃꯥ ꯀꯩꯊꯦꯜꯃꯛꯇꯗ ꯑꯆꯨꯝ ꯑꯔꯥꯟ ꯈꯪꯗꯅ ꯁꯥꯊꯤꯅ ꯐꯨ ꯆꯩꯈꯤꯕ ꯍꯥꯏꯕꯁꯤ ꯂꯩꯕꯥꯛ ꯃꯆꯥ ꯇꯥꯗꯕ ꯊꯧꯑꯣꯡꯅꯤ ꯍꯥꯏꯅ ꯌꯨꯅꯤꯌꯟ ꯐꯣꯔ ꯁꯣꯁꯤꯌꯦꯜ ꯑꯞꯂꯤꯐꯃꯦꯟꯠ, USUꯒꯤ ꯖꯦꯅꯔꯦꯜ ꯁꯦꯀ꯭ꯔꯦꯇꯔꯤ ꯊꯣꯛꯆꯣꯝ ꯁꯨꯔꯦꯁꯅ ꯆꯦꯔꯣꯜ ꯑꯃꯗ ꯐꯣꯡꯗꯣꯔꯛꯂꯤ꯫ ꯆꯦꯔꯣꯜ ꯑꯁꯤꯅ ꯃꯍꯥꯛꯅ ꯃꯈꯥ ꯇꯥꯔꯗꯨꯅ ꯍꯧꯖꯤꯛ ꯑꯣꯏꯔꯤꯕ ꯃꯅꯤꯄꯨꯔꯒꯤ ꯐꯤꯕꯝ ꯑꯁꯤꯗ ꯑꯩꯈꯣꯏꯒꯤ ꯏ ꯃꯁꯦꯟꯒꯤ ꯃꯔꯛꯇ ꯈꯥꯏꯕꯨꯡ ꯈꯥꯏꯕꯨꯡ ꯇꯥꯅꯕ ꯍꯣꯠꯅꯔꯛꯂꯤꯕ ꯑꯁꯤ ꯑꯩꯈꯣꯏ ꯃꯁꯦꯟ ꯄꯨꯟꯁꯤꯟꯗꯨꯅ ꯃꯥꯌꯣꯛꯅꯅꯕ ꯑꯃꯗꯤ ꯊꯦꯡꯅꯅꯕ ꯍꯣꯠꯅꯃꯤꯟꯅꯕ ꯃꯊꯧ ꯇꯥꯏ꯫ ꯃꯃꯥꯡꯊꯛ ꯊꯦꯡꯈꯥꯡ ꯀꯌꯥꯗ ꯃꯤꯌꯥꯝꯒꯤ ꯈꯣꯜꯂꯥꯎ ꯅꯝꯊꯅꯕ ꯍꯣꯠꯅꯔꯛꯄꯁꯤꯡ ꯂꯝꯗꯝꯁꯤꯒꯤ ꯃꯩꯔꯥ ꯄꯥꯏꯕꯤ CSO ꯈꯨꯗꯤꯡꯃꯛꯅ ꯊꯦꯡꯅꯗꯨꯅ ꯅꯥꯀꯟ ꯑꯃꯔꯣꯝꯗ ꯍꯨꯝꯗꯨꯅ ꯄꯨꯈꯤꯗꯅꯕ ꯆꯦꯛꯁꯤꯟꯅ ꯄꯣꯔꯝ ꯄꯣꯔꯃꯤꯠ ꯌꯥꯠꯇꯨꯅ ꯂꯥꯛꯈꯤꯕꯅꯤ꯫ ꯑꯁꯨꯝꯅ ꯍꯟꯗꯛꯀꯤ ꯃꯇꯥꯡ ꯑꯁꯤꯗꯁꯨ ꯄꯨꯟꯅ ꯊꯦꯡꯃꯤꯟꯅꯃꯤꯟꯅꯕ ꯃꯊꯧ ꯇꯥꯏ꯫ ꯃꯤꯌꯥꯝꯅꯁꯨ ꯌꯥꯔꯤꯃꯈꯩ ꯑꯔꯥꯟꯕ ꯄꯥꯎꯗ ꯌꯨꯝꯐꯝ ꯑꯣꯏꯔꯒ ꯈꯣꯡꯊꯥꯡ ꯊꯥꯡꯕꯤꯒꯅꯨ꯫ ꯃꯈꯥ ꯇꯥꯅ ꯊꯣꯛꯍꯟꯅꯤꯡꯗꯕ ꯊꯧꯗꯣꯛꯁꯤꯡ ꯊꯣꯛꯇꯅꯕ ꯁꯣꯁꯤꯌꯦꯜ ꯃꯦꯗꯤꯌꯥꯗ ꯀꯣꯛ ꯊꯥꯗꯕꯤꯔꯤꯕ ꯃꯤꯑꯣꯏꯁꯤꯡꯅꯁꯨ ꯑꯆꯨꯝ ꯑꯔꯥꯟ ꯈꯪꯗꯅ ꯚꯥꯏꯔꯦꯜ ꯆꯠꯍꯟꯅꯕ ꯍꯣꯠꯅꯕꯒꯤ ꯊꯧꯑꯣꯡ ꯂꯦꯞꯄꯤꯌꯨ ꯍꯥꯏꯅ ꯃꯍꯥꯛꯅ ꯃꯈꯥ ꯇꯥꯅ ꯐꯣꯡꯗꯣꯔꯛꯂꯤ꯫ ꯃꯥꯂꯦꯝ ꯊꯣꯉꯥꯝꯅ ꯁꯨꯄ꯭ꯔꯤꯝ ꯀꯣꯔꯠꯀꯤ ꯆꯤꯐ ꯖꯁꯇꯤꯁꯇ ꯋꯥꯀꯠꯈ꯭ꯔꯦ꯫ ꯁꯥꯏꯀ꯭ꯂꯤꯡ ꯐꯣꯔ ꯃꯅꯤꯄꯨꯔ ꯄꯤꯁ ꯈꯣꯡꯆꯠꯀ ꯃꯔꯤ ꯂꯩꯅꯅ ꯃꯥꯂꯦꯝ ꯊꯣꯉꯥꯝꯅ ꯃꯃꯥꯡ ꯆꯍꯤꯒꯤ ꯑꯣꯛꯇꯣꯕꯔ 2ꯗ ꯗꯤꯜꯂꯤꯒꯤ ꯀꯨꯇꯕ ꯃꯤꯅꯥꯔꯗꯒꯤ ꯁ꯭ꯇꯦꯠ ꯃꯉꯥ ꯐꯥꯎꯗꯨꯅ ꯇꯪꯗꯨ ꯂꯩꯇꯥꯕꯒꯤ ꯄꯥꯎꯖꯦꯜ ꯄꯨꯗꯨꯅ ꯃꯅꯤꯄꯨꯔ ꯇꯝꯅ ꯂꯥꯛꯄꯒꯤ ꯂꯝꯕꯤꯗ ꯆꯍꯤꯗꯨꯃꯛꯀꯤ ꯗꯤꯁꯦꯝꯕꯔꯒꯤ 17ꯇ ꯀꯨꯀꯇꯨ ꯃꯥꯏꯀꯩꯗꯒꯤ ꯀꯥꯡꯄꯣꯛꯄꯤ ꯗꯤꯁꯇ꯭ꯔꯤꯛ ꯐꯥꯎꯗꯨꯅ ꯏꯝꯐꯥꯜ ꯆꯠꯄ ꯌꯥꯔꯣꯏ ꯍꯥꯏꯈꯤꯕ ꯑꯃꯗꯤ ꯃꯅꯤꯄꯨꯔꯒꯤ ꯗꯤꯁꯇ꯭ꯔꯤꯛ 16ꯃꯛ ꯁꯤꯟꯕ ꯊꯨꯡꯅ ꯆꯠꯀꯗꯕ ꯁꯣꯂꯣ ꯄꯤꯁ ꯔꯥꯏꯗ ꯑꯃꯒꯤ ꯃꯇꯥꯡꯗ ITFꯀꯤ ꯃꯥꯏꯀꯩꯗꯒꯤ ꯆꯨꯔꯆꯥꯟꯄꯨꯔ ꯂꯥꯟꯁꯤꯜꯂꯛꯇꯨꯅ ꯄꯤꯁ ꯑꯦꯋꯥꯔꯅꯦꯁ ꯆꯠꯊꯕ ꯌꯥꯔꯣꯏ ꯍꯥꯏꯅ ꯑꯊꯤꯡꯕ ꯄꯤꯔꯛꯈꯤꯕ ꯑꯗꯨꯒ ꯃꯔꯤ ꯂꯩꯅꯅ ꯁ꯭ꯇꯦꯠ ꯒꯣꯔꯃꯦꯟꯠꯀꯤ ꯑꯣꯊꯣꯔꯤꯇꯤꯁꯤꯡꯒꯤ ꯃꯥꯏꯀꯩꯗꯒꯤ ꯊꯕꯛ ꯑꯃꯠꯇ ꯂꯧꯈꯠꯂꯛꯇꯕꯗꯒꯤ ꯃꯥꯌꯣꯛꯇ ꯉꯁꯤ ꯁꯨꯄ꯭ꯔꯤꯝ ꯀꯣꯔꯠꯀꯤ ꯆꯤꯐ ꯖꯁꯇꯤꯁꯇ ꯀꯣꯇꯨ ꯑꯃꯗꯤ ITLFꯀꯤ ꯑꯅꯤꯒꯤ ꯃꯊꯛꯇ ꯁꯨꯑꯣ ꯃꯣꯇꯣ ꯀꯣꯒꯅꯤꯖꯦꯟꯁ ꯂꯧꯈꯠꯄꯤꯅꯕ ꯑꯏꯕ ꯆꯦꯔꯣꯜ ꯄꯤꯁꯤꯟꯗꯨꯅ ꯋꯥꯀꯠꯈ꯭ꯔꯦ ꯍꯥꯏꯔꯤ꯫ ꯌꯦꯜꯍꯧꯃꯤꯁꯤꯡ ꯃꯤꯀꯞ ꯊꯣꯛꯄ ꯅꯨꯃꯤꯠꯀꯤ ꯊꯧꯔꯝ ꯄꯥꯡꯊꯣꯛꯂꯒꯅꯤ꯫ ꯃꯦ 3, ꯏꯪ 2023ꯗꯒꯤ ꯀꯨꯀꯤ ꯅꯥꯔꯀꯣ ꯇꯦꯔꯣꯔꯤꯁꯠꯁꯤꯡꯅ ꯃꯩꯇꯩ ꯐꯨꯔꯨꯞꯇ ꯂꯥꯟꯗꯥꯗꯨꯅ ꯅꯨꯄꯤ ꯑꯉꯥꯡ ꯌꯥꯎꯅ ꯍꯥꯠꯈ꯭ꯔꯕ ꯃꯤꯆꯝꯁꯤꯡꯗ ꯑꯃꯗꯤ ꯀꯨꯀꯤ ꯇꯦꯔꯣꯔꯤꯁꯁꯤꯡꯅ ꯂꯥꯟ ꯉꯥꯛꯊꯣꯛꯅꯕ ꯑꯃꯗꯤ ꯏꯔꯝꯗꯝ ꯀꯟꯅꯕꯒꯤꯗꯃꯛꯇ ꯊꯋꯥꯏꯅ ꯄꯣꯟꯊꯥ ꯄꯤꯈ꯭ꯔꯕ ꯑꯊꯧꯕꯁꯤꯡꯕꯨ ꯏꯀꯥꯏ ꯈꯨꯝꯅꯕ ꯎꯠꯄ ꯌꯦꯜꯍꯧꯃꯤꯁꯤꯡꯕꯨ ꯃꯤꯀꯞ ꯊꯣꯛꯄ ꯅꯨꯃꯤꯠꯀꯤ ꯅꯤꯡꯁꯤꯡ ꯊꯧꯔꯝ ꯃꯊꯪ ꯊꯥꯒꯤ 3ꯗ ꯃꯣꯏꯔꯥꯡ ꯆꯦꯡꯒꯩ ꯂꯝꯄꯥꯛꯇ ꯄꯥꯡꯊꯣꯛꯅꯒꯅꯤ ꯍꯥꯏꯅ ꯑꯣꯕꯖꯥꯔꯕꯦꯁꯟ ꯀꯃꯤꯇꯤ ꯃꯦ 3, ꯏꯪ 2026ꯀꯤ ꯀꯟꯚꯤꯅꯔ ꯆꯦꯔꯣꯜ ꯑꯃꯅ ꯐꯣꯡꯗꯣꯔꯛꯂꯤ꯫ ꯃꯣꯏꯔꯥꯡ ꯁꯕ ꯗꯤꯕꯤꯖꯟꯒꯤ ꯏꯕꯨꯙꯧ ꯊꯥꯡꯖꯤꯡ ꯄꯥꯟꯕ ꯚꯤꯂꯦꯖ ꯚꯣꯂꯨꯟꯇꯤꯌꯔ ꯐꯣꯔꯁ, VVF, ꯑꯃꯗꯤ ꯃꯅꯤꯄꯨꯔ ꯑꯄꯨꯟꯕ ꯆꯅꯨꯔꯥ ꯂꯝꯖꯤꯡꯂꯨꯞ ꯃꯆꯟꯒ ꯈꯨꯠꯁꯝꯅꯗꯨꯅ ꯑꯍꯨꯝꯂꯛ ꯁꯨꯕ ꯑꯣꯏꯅ ꯄꯥꯡꯊꯣꯛꯀꯗꯧꯔꯤꯕ ꯊꯧꯔꯝ ꯑꯁꯤꯗ ꯂꯝꯗꯝꯁꯤꯒꯤ CSO ꯑꯃꯗꯤ ꯏꯔꯩꯆꯥ ꯄꯨꯝꯅꯃꯛꯅ ꯁꯔꯨꯛ ꯌꯥꯕꯤꯗꯨꯅ ꯊꯧꯔꯝ ꯑꯁꯤ ꯃꯄꯨꯡ ꯐꯥꯍꯟꯕꯤꯌꯨ ꯍꯥꯏꯔꯤ꯫ ꯂꯩꯉꯥꯛꯅ ꯃꯤꯌꯥꯝꯒꯤ ꯑꯄꯥꯝꯕꯁꯤꯡꯒꯤ ꯊꯕꯛꯇ ꯑꯣꯟꯊꯣꯔꯛꯇꯕꯅ ꯏꯔꯥꯡ ꯍꯧꯔꯛꯄꯅꯤ, ꯕꯥꯟ꯫ ꯃꯦ 3, ꯏꯪ 2023ꯗꯒꯤ ꯃꯅꯤꯄꯨꯔꯗ ꯊꯣꯛꯂꯤꯕ ꯂꯥꯟ ꯑꯁꯤꯗ ꯂꯩꯉꯥꯛꯅ ꯃꯤꯌꯥꯝꯒꯤ ꯑꯄꯥꯝꯕꯁꯤꯡ ꯊꯕꯛꯇ ꯑꯣꯟꯊꯣꯔꯛꯇꯕꯗꯒꯤ ꯏꯔꯥꯡ ꯍꯧꯔꯛꯄꯅꯤ ꯍꯥꯏꯅ ꯕꯤꯁꯦꯟꯄꯨꯔ ꯑꯀꯣꯏꯕ ꯑꯄꯨꯟꯕ ꯂꯨꯞ ꯕꯥꯟꯒꯤ ꯄ꯭ꯔꯁꯤꯗꯦꯟꯠ N ꯗꯦꯕꯆꯥꯟꯅ ꯉꯔꯥꯡ ꯕꯤꯁꯦꯟꯄꯨꯔꯗ ꯂꯩꯕ ꯂꯨꯞ ꯑꯁꯤꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈ꯭ꯔꯦ꯫ ꯃꯍꯥꯛꯅ ꯃꯈꯥ ꯇꯥꯅ ꯐꯣꯡꯗꯣꯛꯈꯤꯕꯗ, ꯃꯤꯌꯥꯝꯒꯤ ꯃꯤꯍꯨꯠꯁꯤꯡꯅ ꯃꯤꯌꯥꯝꯒꯤꯗꯃꯛꯇ ꯀꯔꯤꯒꯨꯝꯕ ꯑꯃ ꯐꯥꯎꯕ ꯈꯜꯂꯛꯇꯕꯁꯤ ꯑꯩꯈꯣꯏ ꯄꯨꯝꯅꯃꯛꯀꯤ ꯂꯥꯏꯕꯛ ꯊꯤꯕꯅꯤ꯫ ꯃꯩ, ꯏꯁꯤꯡ, ꯂꯝꯕꯤ ꯊꯣꯡ ꯑꯃꯗꯤ ꯑꯦꯗꯨꯀꯦꯁꯟ ꯌꯥꯎꯅ ꯍꯤꯔꯝ ꯈꯨꯗꯤꯡꯃꯛꯇ ꯂꯝꯗꯝ ꯑꯁꯤ ꯁꯣꯠꯊꯔꯤ꯫ ꯄꯥꯜꯂꯤꯕ ꯂꯩꯉꯥꯛ ꯑꯁꯤꯅ ꯃꯤꯌꯥꯝꯒꯤ ꯄꯨꯟꯁꯤ ꯂꯟ ꯊꯨꯝ ꯉꯥꯛꯄ ꯉꯝꯗ꯭ꯔꯦ꯫ ꯃꯤꯌꯥꯝꯒꯤ ꯃꯤꯍꯨꯠꯅ ꯑꯃꯠꯇ ꯑꯣꯏꯅ ꯄꯨꯟꯁꯤꯟꯗꯨꯅ ꯃꯩ ꯆꯥꯛꯂꯤꯕ ꯏꯔꯝꯗꯝ ꯑꯁꯤ ꯀꯟꯅꯕ ꯍꯣꯠꯅꯕꯤꯌꯨ꯫ ꯂꯝꯗꯝ ꯑꯁꯤꯒꯤ ꯃꯤꯆꯝ ꯃꯤꯌꯥꯝꯅ ꯂꯝꯕꯤꯗ ꯊꯣꯔꯛꯇꯨꯅ ꯃꯅꯤꯄꯨꯔ ꯆꯍꯤ 3 ꯐꯥꯔꯛꯂꯕ ꯂꯥꯟ ꯑꯁꯤꯒꯤ ꯋꯥꯔꯣꯏꯁꯤꯟ ꯄꯨꯔꯛꯎ ꯍꯥꯏꯅ ꯈꯣꯡꯖꯪ ꯆꯪꯁꯤꯜꯂꯤꯕꯁꯤꯡ ꯏꯔꯝꯗꯝ ꯀꯟꯅꯕ ꯑꯃꯗꯤ ꯏꯪ ꯆꯤꯛꯄ ꯍꯟꯖꯤꯜꯂꯛꯅꯕꯅꯤ ꯍꯥꯏꯕꯁꯤ ꯂꯩꯉꯥꯛꯅ ꯈꯟꯐꯝ ꯊꯣꯛꯏ꯫ ꯊꯣꯛꯅꯤꯡꯗꯕ ꯊꯧꯗꯣꯛꯁꯤꯡ ꯃꯈꯥ ꯇꯥꯅ ꯊꯣꯛꯇꯅꯕ ꯂꯩꯉꯥꯛꯅ ꯑꯊꯨꯕ ꯃꯇꯝꯗ ꯂꯧꯈꯠꯄ ꯌꯥꯕ ꯊꯕꯛꯁꯤꯡ ꯂꯧꯈꯠꯇꯨꯅ ꯂꯝꯗꯝ ꯑꯁꯤꯒꯤ ꯌꯦꯜꯍꯧꯃꯤꯁꯤꯡ ꯀꯜꯂꯨ ꯍꯥꯏꯈꯤ꯫ ꯂꯨꯞ ꯑꯁꯤꯒꯤ ꯋꯤꯃꯦꯟ ꯋꯤꯡꯒꯤ ꯄ꯭ꯔꯁꯤꯗꯦꯟꯠ O ꯕꯤꯅꯥꯅ ꯐꯣꯡꯗꯣꯛꯈꯤꯕꯗ, ꯃꯅꯤꯄꯨꯔꯗ ꯊꯣꯛꯂꯤꯕ ꯂꯥꯟ ꯑꯁꯤ ꯋꯥꯔꯣꯏꯁꯤꯟ ꯄꯨꯔꯛꯀꯦ ꯍꯥꯏꯔꯕꯗꯤ ꯅꯍꯥꯟꯅ ꯄꯨꯔꯛꯄ ꯌꯥꯔꯕꯅꯤ, ꯑꯗꯨꯕꯨ ꯏꯟꯗꯤꯌꯥ ꯑꯃꯗꯤ ꯃꯅꯤꯄꯨꯔ ꯂꯩꯉꯥꯛꯅ ꯃꯤꯌꯥꯝꯒꯤ ꯑꯄꯥꯝꯕꯒꯤ ꯃꯇꯨꯡ ꯏꯟꯅ ꯊꯕꯛ ꯇꯧꯗꯕꯅ ꯄꯨꯔꯛꯄ ꯉꯝꯗꯅ ꯂꯩꯔꯤꯕꯅꯤ꯫ ꯇꯣꯔꯣꯅꯥꯎꯕꯤꯒꯤ ꯊꯧꯗꯣꯛꯇ ꯂꯩꯈꯤꯗꯕ ꯑꯉꯥꯡ ꯑꯅꯤꯒꯤ ꯃꯃꯥ ꯃꯄꯥꯅ ꯃꯤꯍꯥꯠꯄꯁꯤꯡ ꯆꯩꯔꯥꯛ ꯄꯤꯗ꯭ꯔꯤ ꯐꯥꯎꯕ ꯑꯉꯥꯡ ꯑꯅꯤꯒꯤ ꯑꯁꯤꯕ ꯍꯛꯆꯥꯡ ꯂꯧꯔꯣꯏ ꯍꯥꯏꯔꯤꯕꯁꯤꯗ ꯂꯨꯞ ꯑꯁꯤꯅ ꯁꯧꯒꯠꯀꯅꯤ꯫ ꯑꯃꯔꯣꯝꯗ, ꯊꯥ ꯑꯁꯤꯒꯤ 25ꯗ ꯀꯣꯀꯣꯃꯤꯅ ꯁꯤꯟꯗꯨꯅ ꯆꯠꯈꯤꯕ ꯋꯥꯍꯪ ꯍꯪꯕꯒꯤ ꯈꯣꯡꯆꯠꯇ ꯁꯔꯨꯛ ꯌꯥꯈꯤꯕ ꯇꯦꯁꯥꯝꯒꯤ ꯍꯥꯟꯅꯒꯤ ꯄ꯭ꯔꯁꯤꯗꯦꯟꯠ ꯃꯌꯦꯡꯕꯝ ꯁꯣꯃꯣꯔꯖꯤꯠꯇ ꯆꯠꯊꯈꯤꯕ ꯊꯧꯑꯣꯡ ꯌꯥꯅꯤꯡꯗꯦ꯫ ꯊꯧꯗꯣꯛ ꯑꯁꯤꯗ ꯆꯦꯟꯅꯕꯁꯤꯡ ꯃꯤꯌꯥꯝ ꯈꯪꯅ ꯁꯦꯡꯗꯣꯔꯛꯀꯗꯕꯅꯤ꯫ ꯅꯨꯄꯤꯅ ꯂꯩꯕꯥꯛ ꯁꯦꯝꯕꯅꯤ, ꯅꯨꯄꯤꯅ ꯂꯩꯕꯥꯛ ꯊꯨꯒꯥꯏꯕꯅꯤ꯫ ꯑꯐꯕ ꯅꯨꯄꯤ ꯑꯃ ꯑꯣꯏꯗꯨꯅ ꯂꯩꯕꯥꯛ ꯁꯦꯝꯁꯤ꯫ ꯀꯨꯀꯤ ꯇꯦꯔꯣꯔꯤꯁꯁꯤꯡꯅ ꯇꯝꯄꯥꯛꯇ ꯃꯤꯇꯩ ꯑꯗꯨꯒ ꯆꯤꯡꯗꯅ ꯅꯥꯒꯥ ꯃꯤꯆꯝ ꯍꯥꯠꯄꯒꯤ ꯃꯥꯌꯣꯛꯇ ꯃꯤꯌꯥꯝꯅ ꯌꯥꯅꯤꯡꯗꯕ ꯐꯣꯡꯗꯣꯛꯇꯨꯅ ꯆꯪꯁꯤꯟꯕ ꯈꯣꯡꯖꯪꯗ ꯁꯔꯨꯛ ꯌꯥꯔꯤꯕꯁꯤꯡꯅ ꯐꯥꯗꯨꯅ NIAꯗ ꯁꯤꯟꯅꯒꯅꯤ ꯍꯥꯏꯅ ꯀꯤꯍꯜꯂꯤꯕꯁꯤ ꯑꯩꯈꯣꯏꯅ ꯀꯤꯒꯗꯕ ꯅꯠꯇꯦ꯫ ꯂꯝꯗꯝꯁꯤꯒꯤ ꯃꯃꯥ ꯑꯣꯏꯕꯤꯁꯤꯡ ꯂꯩꯕꯥꯛꯁꯤꯒꯤ ꯑꯐꯕ ꯃꯃꯥ ꯑꯃ ꯑꯣꯏꯅ ꯑꯣꯏꯗꯨꯅ ꯆꯥꯎꯈꯠꯄ ꯈꯨꯟꯅꯥꯏ ꯑꯃ ꯄꯨꯔꯛꯅꯕ ꯍꯣꯠꯅꯁꯤ꯫ ꯂꯩꯉꯥꯛꯅ ꯑꯊꯨꯕ ꯃꯇꯝꯗ ꯃꯤꯌꯥꯝꯒꯤ ꯑꯄꯥꯝꯕꯁꯤꯡ ꯊꯕꯛꯇ ꯑꯣꯟꯊꯣꯛꯇꯨꯅ ꯂꯝꯗꯝ ꯑꯁꯤꯒꯤ ꯇꯪꯗꯨ ꯂꯩꯇꯥꯕ ꯍꯟꯖꯤꯜꯂꯅꯨ ꯍꯥꯏꯈꯤ꯫ MLAꯅ ꯃꯣꯏꯔꯥꯡ ꯂꯝꯈꯥꯏꯒꯤ ꯋꯥꯊꯣꯛ ꯑꯊꯨꯕꯗ ꯂꯣꯏꯁꯤꯜꯂꯨ, ꯑꯃꯨꯀꯣ꯫ ꯍꯟꯗꯛ ꯃꯣꯏꯔꯥꯡ ꯂꯝꯈꯥꯏꯗ ꯊꯣꯛꯈꯤꯕ ꯊꯧꯗꯣꯛ ꯑꯁꯤ ꯃꯈꯥ ꯇꯥꯅ ꯄꯥꯛꯊꯣꯛ ꯆꯥꯎꯊꯣꯛꯇꯅꯕ ꯑꯇꯦꯟꯕ ꯃꯇꯝꯒꯤ ꯃꯅꯨꯡꯗ ꯃꯣꯏꯔꯥꯡ ACꯒꯤ MLA ꯋꯥꯔꯣꯏꯁꯤꯟ ꯄꯨꯔꯛꯀꯗꯕꯅꯤ ꯍꯥꯏꯅ All Manipur Muslim United Club Organisation, ꯑꯃꯨꯀꯣꯒꯤ general secretary MD ꯑꯗꯨꯟ ꯀꯌꯨꯝꯒꯤ ꯆꯦꯔꯣꯜ ꯑꯃꯅ ꯐꯣꯡꯗꯣꯔꯛꯂꯤ꯫ ꯆꯦꯔꯣꯜꯁꯤꯅ ꯃꯈꯥ ꯇꯥꯅ ꯍꯥꯏ, ꯊꯧꯗꯣꯛ ꯑꯁꯤꯒꯤ ꯑꯐ ꯐꯠꯇꯒꯤ ꯇꯦꯛꯆꯥꯛ ꯄꯨꯝꯅꯃꯛ MLAꯅ ꯄꯨꯒꯗꯕꯅꯤ꯫ ꯊꯣꯛꯍꯟꯅꯤꯡꯗꯕ ꯊꯧꯗꯣꯛ ꯑꯁꯤ ꯃꯈꯥ ꯇꯥꯅ ꯊꯣꯛꯇꯅꯕ ꯑꯣꯔꯒꯅꯥꯏꯖꯦꯁꯟ ꯑꯁꯤꯒ MLAꯒ ꯋꯥꯔꯤ ꯁꯥꯟꯅꯅꯕ ꯂꯩꯈ꯭ꯔꯕꯅꯤ, ꯑꯗꯨꯕꯨ ꯃꯈꯥ ꯇꯥꯅ ꯊꯧꯗꯣꯛ ꯑꯁꯤ ꯊꯣꯛꯇꯅꯕ ꯂꯧꯈꯠꯐꯝ ꯊꯣꯛꯄ ꯊꯕꯛꯁꯤꯡ ꯂꯧꯈꯠꯇ꯭ꯔꯤꯕꯒꯤ ꯃꯔꯝ ꯀꯔꯤꯒꯤꯅꯣ? ꯍꯟꯗꯛ ꯊꯣꯛꯂꯤꯕ ꯊꯧꯗꯣꯛ ꯑꯁꯤꯅ ꯑꯍꯥꯟꯕ ꯅꯠꯇꯦ, ꯃꯃꯥꯡꯗꯁꯨ ꯀꯌꯥꯔꯛ ꯍꯟꯅ ꯊꯣꯛꯈꯤꯕ ꯂꯩꯈ꯭ꯔꯕꯅꯤ꯫ ꯃꯣꯏꯔꯥꯡ ꯃꯤꯌꯥꯝꯒꯤ ꯑꯋꯥ ꯃꯤꯍꯨꯠ ꯑꯃ ꯑꯣꯏꯅ ꯊꯣꯛꯍꯟꯅꯤꯡꯗꯕ ꯊꯧꯗꯣꯛ ꯑꯁꯤꯒꯤ ꯋꯥꯔꯣꯏꯁꯤꯟ ꯑꯊꯨꯕ ꯃꯇꯝꯗ ꯄꯨꯔꯛꯀꯗꯕꯅꯤ꯫ ꯊꯧꯗꯣꯛ ꯑꯁꯤꯅ ꯍꯧꯖꯤꯛ ꯂꯩꯉꯥꯛ ꯑꯃꯗꯤ ꯂꯝꯗꯝ ꯑꯁꯤꯒꯤ CSOꯁꯤꯡ ꯃꯅꯤꯄꯨꯔꯒꯤ ꯏꯔꯥꯡ ꯇꯞꯄ, ꯇꯪꯗꯨ ꯂꯩꯇꯥꯕ, ꯍꯥꯟꯅꯒꯤ ꯄꯨꯟꯁꯤ ꯍꯟꯖꯤꯟꯍꯟꯅꯕ ꯍꯣꯠꯅꯕꯗ ꯑꯀꯥꯏꯕ ꯄꯤꯔꯦ꯫ ꯊꯧꯗꯣꯛ ꯑꯁꯤꯒꯤ ꯃꯇꯥꯡꯗ ꯃꯤꯇꯩ ꯑꯃꯗꯤ ꯃꯤꯇꯩ ꯄꯥꯉꯜꯁꯤꯡꯒꯤ ꯃꯔꯛꯇ ꯂꯩꯇꯣꯟꯗ ꯁꯔꯨ ꯄꯥꯟꯗꯦ ꯍꯥꯏꯕꯒꯤ ꯃꯇꯥꯒꯨꯝ ꯄꯉꯥꯡꯗ ꯉꯥꯡꯗꯨꯅ ꯋꯥꯊꯣꯛ ꯑꯁꯤ ꯆꯥꯎꯊꯣꯛꯅꯕ ꯍꯣꯠꯅꯕꯤꯒꯅꯨ꯫ ꯀꯔꯤꯁꯨ ꯂꯩꯇꯕ ꯋꯥꯍꯩ ꯑꯃꯅ ꯂꯩꯕꯥꯛ ꯃꯩ ꯆꯥꯛꯅꯕ ꯍꯣꯠꯅꯒꯨꯝꯁꯤ꯫ ꯃꯅꯤꯄꯨꯔꯒꯤ ꯍꯧꯖꯤꯛ ꯑꯣꯏꯔꯤꯕ ꯇꯪꯗꯨ ꯂꯩꯇꯥꯗꯕ ꯑꯁꯨꯛ ꯂꯨꯔꯕ ꯐꯤꯕꯝ ꯑꯁꯤꯗ ꯆꯥꯛ ꯆꯥꯂꯨꯛ ꯑꯃꯗ ꯆꯥꯃꯤꯟꯅꯔꯤꯕ ꯑꯅꯥ ꯑꯌꯦꯛ, ꯑꯁꯤ ꯑꯅꯥ ꯑꯃꯗꯤ ꯊꯧꯗꯣꯛ ꯋꯥꯊꯣꯛ ꯊꯣꯛꯄꯗ ꯑꯉꯝ ꯑꯉꯝ ꯃꯇꯦꯡ ꯄꯥꯡꯅꯔꯤꯕ ꯃꯣꯏꯔꯥꯡ ꯑꯃꯗꯤ ꯀꯧꯇꯥꯒꯤ ꯃꯤꯌꯥꯝꯗ ꯋꯥꯈꯜ ꯈꯟꯊꯕꯤꯌꯨ꯫ ꯃꯤꯌꯥꯝꯅ ꯋꯥꯈꯜ ꯈꯟꯊꯕꯤꯌꯨ꯫ ꯀꯔꯤꯒꯤ ꯃꯩꯇꯩꯅ ꯄꯨꯔꯛꯄ, ꯄꯥꯉꯜꯅ ꯄꯨꯔꯛꯄ ꯄꯣꯠ ꯃꯩ ꯊꯥꯒꯗꯧꯔꯤꯕꯅꯣ? ꯂꯩꯀꯥꯏ ꯑꯅꯤꯃꯛꯀꯤ ꯃꯤꯑꯣꯏꯁꯤꯡ ꯐꯝꯃꯤꯟꯅꯗꯨꯅ ꯋꯥꯈꯜ ꯇꯥꯃꯤꯟꯅꯅꯕ ꯍꯣꯠꯅꯒꯗꯕꯅꯤ꯫ ꯊꯧꯗꯣꯛ ꯑꯁꯤ ꯃꯈꯥ ꯇꯥꯅ ꯊꯣꯛꯇꯅꯕ ꯄꯨꯝꯅꯃꯛ ꯍꯣꯠꯅꯃꯤꯟꯅꯁꯤ ꯍꯥꯏꯅꯁꯨ ꯆꯦꯔꯣꯜꯁꯤꯅ ꯃꯈꯥ ꯇꯥꯔꯤ꯫ ꯃꯦ 3ꯗ ꯃꯅꯤꯄꯨꯔ ꯄꯤꯄꯜ ꯀꯟꯚꯦꯟꯁꯟ ꯄꯥꯡꯊꯣꯛꯂꯒꯅꯤ, ꯀꯣꯀꯣꯃꯤ꯫ ꯃꯦ 3, ꯏꯪ 2023ꯒꯤ ꯀꯨꯀꯤ ꯅꯥꯔꯀꯣ ꯇꯦꯔꯣꯔꯤꯁꯁꯤꯡꯅ ꯂꯥꯟꯗꯥꯕ ꯍꯧꯔꯛꯈꯤꯕ ꯅꯨꯃꯤꯠ ꯑꯗꯨꯗꯒꯤ ꯉꯁꯤ ꯐꯥꯎꯕ ꯇꯪꯗꯨ ꯂꯩꯇꯥꯕ ꯐꯤꯕꯝ ꯑꯃ ꯄꯨꯔꯛꯄ ꯉꯝꯗꯅ ꯂꯩꯔꯛꯂꯤꯕꯁꯤ ꯑꯁꯤꯒꯤ ꯌꯦꯡꯂꯒ ꯃꯊꯪ ꯊꯥꯒꯤ ꯃꯦꯒꯤ ꯇꯥꯔꯤꯛ 3ꯗ Manipur People's Convention on 3 Years of Manipur Crisis ꯍꯥꯏꯕ ꯍꯤꯔꯝꯗ ꯏꯝꯐꯥꯜ ꯀꯟꯚꯦꯟꯁꯟ ꯑꯃꯗ ꯄꯥꯡꯊꯣꯛꯅꯒꯅꯤ꯫ ꯂꯣꯏꯅꯅ ꯃꯤꯐꯝ ꯑꯁꯤꯗ ꯋꯥꯊꯣꯛ ꯑꯁꯤꯗꯒꯤ ꯀꯔꯝꯅ ꯃꯥꯡꯂꯣꯝ ꯆꯠꯀꯗꯒꯦ ꯑꯃꯁꯨꯡ ꯋꯥꯔꯣꯏꯁꯤꯟ ꯄꯨꯔꯛꯀꯗꯒꯦ ꯍꯥꯏꯕꯒꯤ ꯃꯇꯥꯡꯗ ꯈꯟꯅꯒꯅꯤ ꯍꯥꯏꯅ ꯀꯣꯀꯣꯃꯤꯒꯤ ꯀꯟꯚꯤꯅꯔ YK ꯙꯤꯔꯦꯟꯅ ꯐꯣꯡꯗꯣꯛꯈ꯭ꯔꯦ꯫ ꯂꯝꯐꯦꯜꯗ ꯂꯩꯕ ꯂꯨꯞ ꯑꯁꯤꯒꯤ ꯑꯣꯐꯤꯁꯇ ꯄꯥꯡꯊꯣꯛꯄ ꯄꯥꯎꯒꯤ ꯃꯤꯐꯝꯗ ꯃꯍꯥꯛꯅ ꯃꯈꯥ ꯇꯥꯅ ꯍꯥꯏ, ꯀꯟꯚꯦꯟꯁꯟ ꯑꯁꯤꯗ ꯃꯤꯌꯥꯝ, ꯃꯩꯔꯥ ꯄꯥꯏꯕꯤ, ꯂꯣꯀꯦꯜ ꯀ꯭ꯂꯕ ꯑꯃꯗꯤ ꯏꯟꯇꯦꯂꯦꯛꯆꯨꯋꯦꯜꯁ ꯁꯥꯔꯀꯜꯁꯤꯡꯒ ꯄꯨꯟꯅ ꯄꯥꯡꯊꯣꯛꯃꯤꯟꯅꯕꯒ ꯂꯣꯏꯅꯅ ꯆꯍꯤ 3 ꯃꯄꯨꯡ ꯐꯥꯔꯛꯄꯒꯤ ꯊꯧꯔꯝꯁꯨ ꯄꯥꯡꯊꯣꯛꯀꯅꯤ꯫ ꯏꯝꯐꯥꯜꯗ ꯃꯄꯨꯡ ꯑꯣꯏꯕ ꯊꯧꯔꯝ ꯄꯥꯡꯊꯣꯛꯂꯒ ꯇꯣꯉꯥꯟ ꯇꯣꯉꯥꯟꯕ ꯗꯤꯁꯇ꯭ꯔꯤꯛꯁꯤꯡꯗ ꯗꯤꯁꯇ꯭ꯔꯤꯛꯀꯤ ꯊꯥꯛꯇ ꯄꯥꯡꯊꯣꯛꯅꯕ ꯊꯧꯔꯥꯡ ꯇꯧꯔꯤ꯫ ꯅꯨꯃꯤꯠ ꯑꯁꯤꯗ ꯋꯥꯊꯣꯛ ꯑꯁꯤꯒꯤ ꯃꯇꯥꯡꯗ ꯆꯤꯟ ꯀꯨꯀꯤ ꯅꯥꯔꯀꯣ ꯇꯦꯔꯣꯔꯤꯁꯁꯤꯡꯒꯤ ꯈꯨꯠꯇ ꯊꯋꯥꯏꯅ ꯄꯣꯟꯊꯥ ꯄꯤꯈ꯭ꯔꯕ ꯑꯊꯧꯕꯁꯤꯡꯒꯤ ꯃꯐꯝꯗ ꯏꯀꯥꯏ ꯈꯨꯝꯅꯕ ꯎꯠꯇꯨꯅ ꯅꯨꯃꯤꯗꯥꯡ ꯄꯨꯡ 7 ꯇꯥꯔꯛꯄꯗ ꯂꯩꯀꯥꯏ ꯂꯩꯀꯥꯏꯗ ꯃꯩꯔꯥ ꯀꯠꯃꯤꯟꯅꯁꯤ ꯍꯥꯏꯈꯤ꯫ ꯃꯍꯥꯛꯅ ꯃꯈꯥ ꯇꯥꯅ ꯍꯥꯏ, ꯊꯥ ꯑꯁꯤꯒꯤ 25ꯗ ꯀꯣꯀꯣꯃꯤ ꯑꯃꯁꯨꯡ ꯂꯨꯞ ꯑꯃꯗꯤ ꯃꯤꯌꯥꯝꯒ ꯂꯣꯏꯅꯅ ꯅꯣꯡꯃꯇꯗ ꯄꯤꯁꯤꯟꯈꯤꯕ ꯋꯥꯍꯪ ꯇꯔꯦꯠ ꯑꯗꯨꯒꯤ ꯄꯥꯎꯈꯨꯝ ꯃꯅꯤꯄꯨꯔ ꯂꯩꯉꯥꯛꯅ ꯃꯇꯤꯛ ꯆꯥꯅ ꯄꯤꯒꯗꯕꯅꯤ ꯍꯥꯏꯕꯒꯤ ꯈꯣꯜꯂꯥꯎꯁꯨ ꯅꯨꯃꯤꯠ ꯑꯁꯤꯗ ꯂꯥꯎꯃꯤꯟꯅꯁꯤ ꯍꯥꯏꯈꯤ꯫ ꯀꯣꯀꯣꯃꯤ ꯑꯃꯁꯨꯡ ꯃꯤꯌꯥꯝꯅ ꯍꯪꯈꯤꯕ ꯋꯥꯍꯪ ꯇꯔꯦꯠ ꯑꯗꯨꯒꯤ ꯄꯥꯎꯈꯨꯝꯗ ꯍꯣꯝ ꯃꯤꯅꯤꯁꯇꯔꯅ ꯈꯟꯊꯗꯅ ꯇꯍꯥ ꯇꯍꯥꯅ ꯋꯥꯊꯣꯛ ꯑꯁꯤꯅ ꯑꯣꯏꯍꯜꯂꯛꯄꯗꯒꯤ ꯃꯤꯌꯥꯝꯅ ꯍꯪꯈꯤꯕ ꯋꯥꯍꯪꯁꯤꯡ ꯑꯗꯨꯒꯤ ꯃꯇꯨꯡ ꯏꯟꯅ ꯋꯥꯊꯣꯛ ꯑꯁꯤ ꯂꯣꯏꯁꯤꯟꯕꯒꯤ ꯑꯆꯦꯠꯄ ꯐꯤꯔꯦꯞ ꯂꯩꯕ ꯃꯥꯟꯗꯕ ꯃꯑꯣꯡꯗ ꯄꯥꯎꯈꯨꯝꯂꯛꯈꯤꯕꯅꯤ ꯍꯥꯏꯔꯗꯨꯅ ꯍꯣꯝ ꯃꯤꯅꯤꯁꯇꯔꯒꯤ ꯋꯥꯐꯝ ꯑꯗꯨ ꯄꯥꯎꯈꯨꯝꯅꯤ ꯍꯥꯏꯅ ꯂꯧꯗꯦ ꯍꯥꯏꯈꯤ꯫ ꯍꯥꯟꯅꯗꯒꯤ ꯆꯪꯁꯤꯜꯂꯛꯂꯕ ꯊꯕꯛ ꯊꯧꯔꯝꯁꯤꯡ ꯃꯈꯥ ꯇꯥꯅ ꯆꯪꯁꯤꯟꯈꯤꯒꯅꯤ꯫ ꯂꯩꯉꯥꯛꯅ ꯄꯤꯔꯛꯂꯤꯕ ꯄꯥꯎꯈꯨꯝ ꯑꯁꯤꯒꯤ ꯃꯇꯥꯡꯗ ꯃꯤꯌꯥꯝꯗ ꯀꯔꯤ ꯐꯥꯎꯕꯒꯦ ꯑꯃꯁꯨꯡ ꯂꯩꯉꯥꯛꯇ ꯀꯔꯝꯕ ꯈꯣꯡꯖꯪ ꯆꯪꯁꯤꯟꯒꯅꯤ ꯍꯥꯏꯕꯗꯨꯁꯨ ꯄꯥꯡꯊꯣꯛꯀꯗꯧꯔꯤꯕ ꯀꯟꯚꯦꯟꯁꯟ ꯑꯁꯤꯗ ꯃꯅꯤꯄꯨꯔꯒꯤ ꯇꯣꯉꯥꯟ ꯇꯣꯉꯥꯟꯕ ꯀ꯭ꯂꯕ, ꯑꯣꯔꯒꯅꯥꯏꯖꯦꯁꯟ ꯑꯃꯗꯤ ꯏꯟꯇꯦꯂꯦꯛꯆꯨꯋꯦꯜꯁꯤꯡꯅ ꯁꯔꯨꯛ ꯌꯥꯃꯤꯟꯅꯔꯒ ꯋꯥꯍꯪ ꯇꯔꯦꯠ ꯑꯗꯨꯒꯤ ꯄꯥꯎꯈꯨꯝ ꯑꯃꯁꯨꯡ ꯃꯁꯤꯒꯤꯗꯃꯛꯇ ꯃꯤꯌꯥꯝꯅ ꯀꯔꯤ ꯔꯦꯁꯄꯣꯟꯁ ꯇꯧꯒꯗꯒꯦ ꯍꯥꯏꯕꯗꯨꯁꯨ ꯆꯞ ꯆꯥꯅ ꯂꯦꯞꯊꯣꯛꯀꯅꯤ꯫ ꯃꯔꯝ ꯑꯁꯤꯅ ꯀꯟꯚꯦꯟꯁꯟ ꯑꯁꯤꯗ ꯃꯤꯌꯥꯝ ꯄꯨꯝꯅꯃꯛꯅ ꯁꯔꯨꯛ ꯌꯥꯕꯤꯌꯨ ꯍꯥꯏꯅꯁꯨ ꯑꯄꯤꯜ ꯇꯧꯈꯤ꯫ ꯑꯃꯔꯣꯝꯗ ꯃꯅꯤꯄꯨꯔ ꯂꯩꯉꯥꯛꯅ ꯀꯣꯀꯣꯃꯤꯒ ꯎꯅꯕꯒꯤ ꯋꯥꯐꯝ ꯑꯗꯨꯁꯨ ꯃꯤꯌꯥꯝꯒꯤ ꯑꯣꯏꯕ ꯑꯄꯨꯟꯕ ꯀꯟꯚꯦꯟꯁꯟ ꯑꯁꯤꯗ ꯃꯤꯌꯥꯝꯒꯤ ꯑꯄꯥꯝꯕꯒꯤ ꯃꯇꯨꯡ ꯏꯟꯅ ꯂꯦꯞꯀꯅꯤ꯫ ꯂꯩꯉꯥꯛꯀ ꯎꯅꯗ꯭ꯔꯒ ꯅꯠꯇ꯭ꯔꯒ ꯎꯅꯔꯣꯏꯗ꯭ꯔꯥ ꯍꯥꯏꯕꯗꯨꯗꯤ ꯃꯤꯌꯥꯝ ꯄꯨꯟꯅ ꯂꯦꯞꯃꯤꯟꯅꯕ ꯋꯥꯔꯦꯞꯅ ꯑꯔꯣꯏꯕ ꯑꯣꯏꯒꯅꯤ ꯍꯥꯏꯈꯤ꯫ ꯂꯣꯏꯁꯤꯜꯂꯛꯄꯗ, ꯁꯣꯃꯣꯔꯖꯤꯠꯀꯤ ꯊꯧꯗꯣꯛꯇ ꯆꯦꯟꯅꯕꯁꯤꯡ ꯂꯣꯒꯤ ꯑꯣꯏꯕ ꯆꯩꯔꯥꯛ ꯄꯤꯒꯗꯕꯅꯤ, YOP꯫ ꯊꯥ ꯑꯁꯤꯒꯤ 25ꯗ ꯀꯣꯀꯣꯃꯤꯅ ꯏꯝꯐꯥꯜꯗ ꯁꯤꯟꯗꯨꯅ ꯏꯝꯐꯥꯜꯗ ꯆꯠꯈꯤꯕ ꯃꯤꯌꯥꯝꯒꯤ ꯑꯣꯏꯕ ꯃꯥꯁ ꯔꯦꯂꯤ ꯑꯗꯨꯗ ꯁꯄꯣꯔꯇꯔ ꯑꯃ ꯑꯣꯏꯅ ꯌꯥꯎꯈꯤꯕ ꯃꯌꯥꯡꯂꯥꯡꯕꯝ ꯁꯣꯃꯣꯔꯖꯤꯠ ꯃꯩꯇꯩ, ꯑꯄꯣꯛꯄ ꯕ꯭ꯔꯣꯖꯦꯟ, ꯄꯥꯡꯒꯟꯇꯥꯕꯤꯗ ꯂꯩꯕꯕꯨ ꯂꯩꯕꯥꯛ ꯅꯤꯡꯕ ꯁꯥꯕ ꯃꯤꯑꯣꯏ ꯈꯔꯅ ꯈ꯭ꯋꯥꯏꯔꯝꯕꯟ ꯏꯃꯥ ꯀꯩꯊꯦꯜ ꯃꯅꯨꯡꯗ ꯍꯥꯠꯅꯕ ꯍꯣꯠꯅꯈꯤꯕꯒꯤ ꯊꯧꯗꯣꯛ ꯑꯗꯨꯗ ꯆꯦꯟꯅꯔꯤꯕ ꯃꯤꯑꯣꯏꯁꯤꯡ ꯂꯩꯕꯥꯛ ꯃꯤꯌꯥꯝ ꯈꯪꯅ ꯁꯦꯡꯗꯣꯔꯛꯀꯗꯕꯅꯤ ꯑꯃꯁꯨꯡ ꯂꯩꯉꯥꯛꯅ ꯂꯣꯒꯤ ꯑꯣꯏꯕ ꯆꯩꯔꯥꯛ ꯄꯤꯒꯗꯕꯅꯤ ꯍꯥꯏꯅ ꯌꯨꯠ ꯑꯣꯐ ꯄꯥꯡꯒꯟꯇꯥꯕꯤ, YOP president ꯂꯥꯏꯔꯦꯟꯖꯝ ꯁꯣꯃꯣꯀꯥꯟꯇꯒꯤ ꯆꯦꯔꯣꯜ ꯑꯃꯅ ꯐꯣꯡꯗꯣꯔꯛꯂꯤ꯫ ꯆꯦꯔꯣꯜꯁꯤꯅ ꯃꯈꯥ ꯇꯥꯗꯨꯅ ꯀꯣꯀꯣꯃꯤꯅ ꯏꯔꯩꯕꯥꯛ ꯏꯔꯝꯗꯝꯁꯤ ꯀꯟꯅꯕ ꯆꯪꯁꯤꯜꯂꯛꯄ ꯈꯣꯡꯖꯪꯁꯤꯡꯗ ꯁꯔꯨꯛ ꯌꯥꯗꯨꯅ ꯂꯥꯛꯂꯤ ꯑꯃꯗꯤ ꯀꯣꯀꯣꯃꯤꯒꯤ ꯃꯥꯏꯀꯩꯗꯒꯤ ꯀꯔꯤ ꯑꯁꯣꯏꯕ ꯑꯔꯥꯟꯕ ꯂꯩꯈꯤꯕꯗꯒꯤ ꯑꯗꯨꯒꯨꯝꯕ ꯊꯕꯛ ꯑꯗꯨ ꯆꯠꯊꯔꯛꯈꯤꯕꯅꯣ ꯍꯥꯏꯅ ꯍꯪꯅꯗꯨꯅ ꯅꯨꯃꯤꯠ ꯑꯗꯨꯒꯤ ꯊꯧꯗꯣꯛꯇꯨ ꯆꯦꯟꯅꯔꯤꯕ ꯃꯤꯑꯣꯏꯁꯤꯡ ꯂꯣꯒꯤ ꯑꯣꯏꯕ ꯆꯩꯔꯥꯛ ꯄꯤꯒꯗꯕꯅꯤ ꯍꯥꯏꯅ ꯇꯛꯁꯤꯟꯗꯨꯅ ꯂꯥꯛꯂꯤ꯫ ꯂꯣꯏꯅꯅ ꯀꯣꯀꯣꯃꯤꯒꯤ ꯊꯧꯃꯤꯁꯤꯡꯒꯁꯨ ꯐꯝꯃꯤꯟꯅꯗꯨꯅ ꯆꯃꯝꯅꯕ ꯈꯨꯗꯤꯡꯃꯛ ꯄꯤꯔꯝꯕꯒ ꯂꯣꯏꯅꯅ YOPꯅ ꯆꯪꯁꯤꯟꯗꯨꯅ ꯂꯥꯛꯈꯤꯕ ꯑꯦꯖꯤꯇꯦꯁꯟ ꯂꯦꯞꯄꯤꯅꯕ ꯍꯥꯏꯔꯝꯕꯗꯒꯤ ꯈꯣꯡꯖꯪ ꯍꯟꯗꯣꯛꯆꯔꯦ꯫ ꯑꯗꯨꯕꯨ ꯅꯨꯃꯤꯠꯇꯨꯒꯤ ꯊꯧꯗꯣꯛꯇ ꯆꯦꯟꯅꯔꯤꯕ ꯂꯩꯕꯥꯛ ꯅꯤꯡꯕ ꯁꯥꯕꯁꯤꯡ ꯄꯨꯝꯅꯃꯛꯅ ꯁꯦꯡꯗꯣꯔꯛꯀꯗꯕꯅꯤ꯫ ꯀꯔꯤꯒꯨꯝꯕ ꯁꯦꯡꯗꯣꯔꯛꯇꯕ ꯇꯥꯔꯒꯗꯤ YOPꯅ ꯃꯈꯥ ꯇꯥꯅ ꯈꯣꯡꯖꯪ ꯀꯌꯥ ꯆꯪꯁꯤꯜꯂꯛꯀꯅꯤ ꯍꯥꯏꯔꯤ꯫ MM ꯁ꯭ꯇꯣꯔꯤ ꯀꯂꯦꯛꯁꯟꯕꯨ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯄꯥꯎ ꯂꯣꯏꯖꯔꯦ꯫